ꯇꯧꯔꯤꯕ ꯂꯤꯂꯥ ꯗ꯭ꯔꯥꯃꯥ ꯃꯌꯥꯝꯁꯦ, ꯃꯁꯤꯒꯤ ꯃꯥꯌꯣꯛꯇꯅꯦꯕ ꯑꯩꯈꯣꯏꯒꯤ ꯌꯨꯠ ꯀꯣꯡꯒ꯭ꯔꯦꯁꯅ ꯄ꯭ꯔꯣꯇꯦꯁ ꯇꯧꯈ꯭ꯔꯤꯗꯣ꯫ ꯃꯗꯨꯗ ꯚꯥꯔꯠ ꯌꯣꯟꯕꯒꯤ ꯋꯥꯔꯤ ꯅꯠꯇꯦ꯫ ꯚꯥꯔꯠ ꯌꯣꯟꯊꯣꯛꯏꯗꯤ, ꯃꯤꯌꯥꯝ ꯃꯃꯥꯡꯗ ꯏꯀꯥꯏꯕ ꯄꯤꯔꯤꯗꯤ, it is the Bharatiya Janata Party꯫ ꯑꯩꯈꯣꯏꯒꯤ ꯏꯟꯗꯤꯌꯟ ꯌꯨꯠ ꯀꯣꯡꯒ꯭ꯔꯦꯁꯀꯤ ꯄ꯭ꯔꯦꯁꯤꯗꯦꯟꯠ ꯁ꯭ꯔꯤ ꯎꯗꯦ ꯚꯥꯅꯨ ꯆꯤꯞ, ꯃꯍꯥꯛꯄꯨ ꯄꯤꯁꯐꯨꯜ ꯄ꯭ꯔꯣꯇꯦꯁ ꯑꯃ ꯆꯠꯊꯩ ꯍꯥꯏꯅ, ꯑꯗꯨꯒ ꯃꯔꯤ ꯂꯩꯅꯅ ꯗꯦꯜꯂꯤ ꯄꯨꯂꯤꯁꯅ ꯃꯔꯝ ꯆꯥꯗꯅ ꯗꯤꯇꯦꯟ ꯇꯧꯔꯒ ꯊꯝꯕ ꯑꯗꯨꯒ ꯃꯔꯤ ꯂꯩꯅꯅꯅꯤ꯫ ꯍꯟꯗꯛ ꯆꯠꯊꯔꯤꯕ AI submit ꯑꯗꯨꯗ ꯄ꯭ꯔꯣꯇꯦꯁ ꯇꯧꯈꯤ ꯍꯥꯏꯅ ꯑꯩꯈꯣꯏꯒꯤ ꯌꯨꯠ ꯀꯣꯡꯒ꯭ꯔꯦꯁꯀꯤ ꯂꯤꯗꯔ, ꯄ꯭ꯔꯦꯁꯤꯗꯦꯟꯠ ꯌꯥꯎꯅ ꯑꯇꯣꯞ ꯑꯇꯣꯞꯄ ꯌꯨꯠ ꯀꯣꯡꯒ꯭ꯔꯦꯁꯀꯤ ꯋꯥꯔꯀꯔꯁꯤꯡꯁꯤ BJP ꯁꯔꯀꯥꯔ ꯑꯁꯤꯅ ꯃꯔꯝ ꯆꯥꯗꯅ ꯗꯤꯇꯦꯟ ꯇꯧꯕ, ꯀꯦꯁ ꯃꯌꯥꯝ ꯑꯃ ꯄꯥꯟꯁꯤꯟꯕ ꯑꯗꯨꯒ ꯃꯔꯤ ꯂꯩꯅꯅꯅꯤ꯫ ꯑꯩꯈꯣꯏ ꯅꯍꯥꯟꯁꯨ ꯏꯀꯨꯏ ꯀꯨꯏꯗꯕꯗ ꯊꯝꯕꯥꯜ ꯁꯪꯂꯦꯟꯗ, ꯊꯝꯕꯥꯜ ꯁꯪꯂꯦꯟꯒꯤ ꯍꯦꯛ ꯃꯃꯥꯡꯗ ꯃꯣꯏꯁꯨ ꯑꯩꯈꯣꯏ ꯀꯣꯡꯒ꯭ꯔꯦꯁ ꯄꯥꯔꯇꯤꯒꯤ ꯃꯥꯌꯣꯛꯇ ꯂꯩꯕꯥꯛ 108ꯗ ꯏꯀꯥꯏꯕ ꯄꯤ ꯍꯥꯏꯅ ꯄ꯭ꯔꯣꯇꯦꯁ ꯇꯧꯈꯤꯕꯒꯤ ꯑꯩꯈꯣꯏꯁꯨ ꯊꯦꯡꯅꯖꯔꯦ꯫ ꯄ꯭ꯔꯣꯇꯦꯁ ꯑꯗꯨꯗ BJP ꯃꯍꯤꯂꯥ ꯃꯣꯔꯆꯥꯒꯤ ꯄ꯭ꯔꯦꯁꯤꯗꯦꯟꯠ ꯏꯆꯦꯃ ꯂꯣꯇꯤꯀꯥꯅ ꯀꯣꯡꯒ꯭ꯔꯦꯁ ꯄꯥꯔꯇꯤꯅ ꯂꯩꯕꯥꯛ 108ꯒꯤ ꯃꯃꯥꯡꯗ ꯚꯥꯔꯠꯁꯦ ꯏꯀꯥꯏꯕ ꯄꯤ, ꯌꯣꯟꯊꯣꯛꯏ ꯍꯥꯏꯅ ꯑꯩꯈꯣꯏ ꯄ꯭ꯔꯦꯁ ꯁ꯭ꯇꯦꯠꯃꯦꯟ ꯑꯃ ꯊꯦꯡꯅꯖꯈꯤ꯫ ꯑꯗꯣ ꯃꯁꯤꯗ ꯑꯩꯈꯣꯏꯅ ꯀꯥꯎꯟꯇꯔ ꯇꯧꯖꯅꯤꯡꯕꯗꯤ, ꯀꯣꯡꯒ꯭ꯔꯦꯁ ꯄꯥꯔꯇꯤꯅ ꯂꯩꯄꯥꯛ ꯃꯤꯌꯥꯝꯗ ꯚꯥꯔꯠꯁꯦ, ꯏꯟꯗꯤꯌꯥꯁꯦ ꯌꯣꯟꯊꯣꯛꯄ ꯅꯠꯇꯦ꯫ It is the Bharatiya Janata Party ꯏꯟꯗꯤꯌꯥꯒꯤ ꯏꯖꯠ ꯌꯣꯜꯂꯤꯁꯦ꯫ AI ꯁꯃꯤꯠꯇꯨꯗ ꯃꯌꯥꯝ ꯀꯔꯤ ꯀꯔꯤ ꯊꯣꯛꯈ꯭ꯔꯦ ꯑꯗꯨꯗꯤ ꯌꯥꯝꯅ ꯑꯦꯕ꯭ꯔꯤꯕꯗꯤ ꯁꯣꯁꯤꯌꯦꯜ ꯃꯦꯗꯤꯌꯥꯗ ꯂꯣꯏꯅ ꯎꯔꯕ ꯉꯥꯛꯇꯅꯤ꯫ ꯊꯣꯏꯅ ꯑꯩꯈꯣꯏꯅ ꯃꯗꯨ ꯏꯂꯥꯕꯣꯔꯦꯠ ꯇꯧꯗ꯭ꯔꯒꯁꯨ ꯌꯥꯒꯗ꯭ꯔꯥ ꯍꯥꯏꯅ ꯈꯜꯂꯤ꯫ ꯃꯔꯝꯗꯤ AI submit ꯑꯗꯨꯗ ꯑꯩꯈꯣꯏꯒꯤ ꯆꯥꯏꯅꯤꯁꯀꯤ ꯄ꯭ꯔꯗꯛ ꯍꯥꯏꯇꯥꯔꯦ, ꯆꯥꯏꯅꯥꯅ ꯁꯦꯝꯕ ꯔꯣꯕꯣꯠ ꯑꯃꯁꯨ ꯏꯟꯗꯤꯌꯥꯅ ꯁꯦꯝꯕꯅꯦꯅ ꯒꯜꯒꯣꯇꯤꯌꯥ ꯌꯨꯅꯤꯚꯔꯁꯤꯇꯤ ꯍꯥꯏꯅ ꯍꯥꯏꯕ꯭ꯔꯥ, ꯑꯗꯨꯅ ꯂꯩꯄꯥꯛ ꯃꯤꯌꯥꯝꯗ ꯎꯠꯂꯤꯅꯦꯕ꯫ ꯑꯗꯣ ꯂꯥꯁꯇꯗꯤ ꯐꯦꯛ ꯆꯦꯛ ꯇꯧꯅꯔꯀꯥꯟꯗꯗꯤ ꯃꯗꯨ ꯆꯥꯏꯅꯥꯅ ꯁꯦꯝꯕ ꯑꯣꯏ ꯂꯩꯔꯝꯕꯗꯣ꯫ ꯑꯗ ꯚꯥꯔꯇꯤꯌ ꯖꯅꯇꯥ ꯄꯥꯔꯇꯤꯅ ꯇꯧꯔꯤꯁꯦ ꯑꯩꯈꯣꯏ ꯀꯔꯤꯅꯣ ꯒ꯭ꯌꯥꯟ ꯇꯥꯗꯕ ꯍꯥꯏꯇꯥꯔꯦ꯫ ꯂꯩꯄꯥꯛ ꯃꯤꯌꯥꯝꯗ ꯑꯗꯨꯗꯩ ꯍꯧꯅ ꯏꯀꯥꯏꯕꯁꯦ ꯄꯤꯔꯕꯅꯦ ꯍꯥꯏꯕꯅꯤꯗ꯫ ꯇꯧꯔꯤꯕ ꯂꯤꯂꯥ ꯗ꯭ꯔꯥꯃꯥ ꯃꯌꯥꯝꯁꯦ ꯃꯁꯤꯒꯤ ꯃꯥꯌꯣꯛꯇꯅꯦꯕ ꯑꯩꯈꯣꯏꯒꯤ ꯌꯨꯠ ꯀꯣꯡꯒ꯭ꯔꯦꯁꯅ ꯄ꯭ꯔꯣꯇꯦꯁ ꯇꯧꯈ꯭ꯔꯤꯗꯣ꯫ ꯃꯗꯨꯗ ꯚꯥꯔꯠ ꯌꯣꯟꯕꯒꯤ ꯋꯥꯔꯤ ꯅꯠꯇꯦ꯫ ꯚꯥꯔꯠ ꯌꯣꯟꯊꯣꯛꯏꯗꯤ, ꯃꯤꯌꯥꯝ ꯃꯃꯥꯡꯗ ꯏꯀꯥꯏꯕ ꯄꯤꯔꯤꯗꯤ, it is the Bharatiya Janata Party꯫ ꯑꯗꯣ ꯃꯁꯤꯈꯛꯁꯨ ꯅꯠꯇꯅ 2010ꯒꯤ ꯀꯃꯟꯋꯦꯜꯊ ꯒꯦꯝꯁꯇꯁꯨ ꯚꯥꯔꯇꯤꯌ ꯖꯅꯇꯥ ꯄꯥꯔꯇꯤꯒꯤ ꯋꯥꯀꯔꯁ ꯃꯌꯥꯝꯅ ꯅꯠꯇ꯭ꯔꯣ ꯀꯃꯟꯋꯦꯜꯊ ꯒꯦꯝꯁ ꯆꯠꯊꯔꯤꯉꯩ ꯃꯔꯛꯇꯨꯗ ꯄ꯭ꯔꯤꯊꯤꯕꯤ ꯁꯤꯟꯕ ꯊꯨꯡꯅ ꯃꯤꯌꯥꯝ ꯑꯃ, ꯄ꯭ꯂꯦꯌꯔꯁ ꯃꯌꯥꯝ ꯑꯃ ꯂꯥꯛꯄꯗꯨꯗ ꯃꯣꯏꯅ ꯆꯠꯊꯈꯤꯕ ꯄ꯭ꯔꯣꯇꯦꯁ ꯇꯧꯈꯤꯕ ꯃꯌꯥꯝꯗꯣ, ꯑꯗꯨ ꯃꯇꯝꯗꯗꯤ ꯚꯥꯔꯠ ꯌꯣꯟꯊꯣꯛꯄ ꯆꯤꯡꯗꯕ꯭ꯔꯥ? ꯑꯗꯨꯅ BJPꯒꯤ ꯃꯇꯝ ꯃꯇꯝꯒꯤ ꯀꯥꯎꯟꯇꯔ ꯇꯧꯕ, ꯑꯥꯗ ꯅꯣꯡ ꯆꯨꯔ ꯁ꯭ꯋꯥꯏꯗ ꯁꯥꯇꯤꯟ ꯇꯨꯞꯄꯒꯤ ꯊꯕꯛꯁꯦ ꯑꯩꯈꯣꯏꯗꯤ ꯇꯧꯅꯤꯡꯗꯕꯅꯤ꯫ ꯉꯁꯤꯒꯤ ꯀ꯭ꯂꯦꯔꯤꯐꯤꯀꯦꯁꯟꯁꯤꯐꯥꯎ ꯏꯚꯟ ꯑꯩꯈꯣꯏ ꯄꯤꯅꯤꯡꯗꯕꯅꯤ꯫ ꯇꯧꯕꯇꯕꯨ BJPꯒꯤ ꯅꯍꯥꯟꯒꯤ ꯋꯥꯀꯔꯁ ꯈꯔ, ꯃꯣꯏꯒꯤ ꯌꯨꯠꯀꯤ ꯑꯃꯅꯤ ꯌꯥꯎꯕ, ꯃꯍꯤꯂꯥ ꯃꯣꯔꯆꯥꯒꯤ ꯄ꯭ꯔꯦꯁꯤꯗꯦꯟꯠꯒ ꯌꯥꯎꯅ ꯌꯥꯝꯅ ꯊꯧꯅꯥ ꯐꯅ ꯄ꯭ꯔꯦꯁ ꯁ꯭ꯇꯦꯠꯃꯦꯟꯠ ꯊꯝꯈꯤꯕꯗꯣ, ꯑꯗꯣ ꯂꯩꯄꯥꯛ ꯌꯣꯜꯂꯤꯗꯤ ꯅꯈꯣꯏꯅꯤ ꯍꯥꯏꯕꯗꯣ ꯑꯩꯈꯣꯏ ꯎꯠꯅꯤꯡꯕꯒꯤꯅꯦꯕ ꯉꯁꯤ ꯑꯩꯈꯣꯏꯅ ꯀ꯭ꯂꯦꯔꯤꯐꯤꯀꯦꯁꯟ ꯄꯤꯔꯤꯁꯦ꯫ ꯑꯋꯥꯏ ꯑꯈꯨꯝ ꯇꯧꯕ ꯄꯥꯝꯕꯁꯨ ꯅꯠꯇꯦ, ꯇꯧꯁꯨ ꯇꯧꯅꯤꯡꯗꯦ꯫ ꯑꯗꯨꯕꯨ ꯇꯥꯟꯖꯥ ꯃꯦꯟꯖꯥ ꯆꯥꯗꯅ ꯃꯈꯣꯏꯅ ꯇꯧꯔꯛꯄꯗꯣ, ꯃꯗꯨ ꯑꯩꯈꯣꯏ ꯀ꯭ꯂꯦꯔꯤꯐꯤꯀꯦꯁꯟ ꯄꯤꯍꯧꯗ꯭ꯔꯒꯗꯤ ꯁꯤꯗꯤ ꯂꯩꯄꯥꯛ ꯃꯤꯌꯥꯝꯅ ꯑꯩꯈꯣꯏꯁꯤ ꯀꯣꯡꯒ꯭ꯔꯦꯁ ꯄꯥꯔꯇꯤꯁꯦ ꯂꯥꯟꯅ ꯂꯧꯕ ꯇꯥꯔꯦ ꯍꯥꯏꯅ ꯄ꯭ꯔꯦꯁꯀꯤ ꯏꯆꯤꯜ ꯏꯅꯥꯎꯁꯤꯡꯁꯦ ꯀꯧꯖꯕꯅꯤ꯫ ꯑꯗꯨꯅ ꯏꯆꯦꯃ ꯂꯣꯇꯤꯀꯥ ꯑꯃꯗꯤ BJPꯒꯤ ꯋꯥꯀꯔꯁꯤꯡ ꯅꯍꯥꯟ ꯀꯟꯅ ꯀꯟꯅ ꯉꯥꯡꯈꯤꯕ ꯃꯌꯥꯝꯗꯨꯗ ꯑꯩꯈꯣꯏꯅ ꯍꯥꯏꯅꯤꯡꯕꯁꯦ, it is not the Congress. India, ꯚꯥꯔꯠꯁꯦ ꯂꯩꯄꯥꯛ ꯃꯤꯌꯥꯝꯗ ꯌꯣꯜꯂꯤꯁꯦ ꯀꯣꯡꯒ꯭ꯔꯦꯁ ꯄꯥꯔꯇꯤ ꯅꯠꯇꯦ, it is the Bharatiya Janata Party. ꯑꯗꯨꯅ ꯐꯦꯛ ꯆꯦꯛ ꯐꯖꯅ ꯇꯧꯔꯕ ꯃꯇꯨꯡꯗ ꯄ꯭ꯔꯣꯇꯦꯁ ꯇꯧꯔꯒꯁꯨ ꯅꯠꯇ꯭ꯔꯒ ꯄ꯭ꯔꯦꯁꯇ ꯋꯥ ꯉꯥꯡꯕꯤꯔꯒꯁꯨ ꯐꯦꯛ ꯆꯦꯛ ꯐꯖꯅ ꯇꯧꯔꯒ ꯉꯥꯡꯍꯟꯅꯤꯡꯉꯤ꯫ ꯑꯥꯗꯒꯤ ꯏꯟꯁꯇ꯭ꯔꯛꯁꯟ ꯄꯤꯔꯛꯏꯅꯦꯅ ꯄꯉꯥꯡ ꯉꯥꯡꯕꯒꯤ ꯊꯕꯛꯁꯦ ꯑꯩꯈꯣꯏ ꯇꯧꯍꯟꯖꯅꯤꯡꯗꯦ꯫ ꯑꯗꯣ ꯑꯩꯈꯣꯏ ꯉꯁꯤ ꯃꯅꯤꯄꯨꯔ ꯄ꯭ꯔꯗꯦꯁ ꯌꯨꯠ ꯀꯣꯡꯒ꯭ꯔꯦꯁ ꯑꯃꯗꯤ NSUIꯒꯤ ꯃꯐꯝꯁꯤꯗ ꯐꯝꯃꯒ ꯑꯩꯈꯣꯏꯒꯤ ꯗꯤꯃꯥꯟ ꯇꯧꯖꯔꯤꯁꯦ, ꯃꯁꯤ ꯑꯩꯈꯣꯏꯒꯤ ꯏꯟꯗꯤꯌꯟ ꯌꯨꯠ ꯀꯣꯡꯒ꯭ꯔꯦꯁꯀꯤ ꯄ꯭ꯔꯦꯁꯤꯗꯦꯟꯠ ꯍꯧꯖꯤꯛ ꯍꯧꯖꯤꯛ ꯐꯥꯖꯤꯟꯗꯨꯅ ꯂꯩꯔꯤꯁꯦ, ꯃꯁꯤ ꯑꯊꯨꯕ ꯃꯇꯝꯗ ꯁꯔꯀꯥꯔ ꯑꯁꯤꯅ ꯃꯇꯝ ꯆꯥꯅ ꯊꯥꯗꯣꯛꯄ ꯍꯥꯏꯕꯁꯦ ꯃꯁꯤꯁꯨ ꯑꯩꯈꯣꯏꯒꯤ ꯗꯤꯃꯥꯟꯅꯤ꯫ ꯑꯗꯨꯅ ꯍꯦꯟꯅ ꯃꯔꯤꯛ ꯆꯨꯝꯕ ꯊꯝꯅꯅꯕꯒꯤꯗꯃꯛꯇ ꯑꯩꯒꯤ ꯂꯦꯐꯇ ꯐꯝꯕꯤꯔꯤꯕ ꯁ꯭ꯔꯤ ꯑꯕꯤꯅꯥꯁ, ꯃꯍꯥꯛꯀꯤ ꯃꯐꯝꯗꯒꯤ ꯋꯥꯍꯩ 5-10ꯗꯪ ꯑꯩꯈꯣꯏ ꯃꯌꯥꯝ ꯇꯥꯃꯤꯟꯅꯁꯤ꯫ ꯑꯍꯥꯟꯕꯃꯛꯇꯗ ꯃꯥꯡꯗ ꯂꯦꯡꯁꯤꯟꯕꯤꯔꯤꯕ ꯑꯩꯈꯣꯏꯒꯤ ꯄ꯭ꯔꯦꯁ ꯃꯤꯗꯤꯌꯥ ꯏꯆꯤꯟ ꯏꯅꯥꯎ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯃꯗꯤ ꯍꯧꯖꯤꯛꯇ ꯃꯃꯥꯡꯗ ꯉꯥꯡꯈꯤꯕ ꯐꯣꯔꯃꯔ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤꯒꯤ ꯄ꯭ꯔꯦꯁꯤꯗꯦꯟꯠ ꯑꯩꯒꯤ ꯃꯔꯨꯞ ꯅꯤꯡꯊꯧꯖꯝ ꯄꯣꯄꯨꯂꯥꯟꯕꯨꯁꯨ ꯑꯩ ꯏꯀꯥꯏ ꯈꯨꯝꯅꯕ ꯎꯠꯆꯔꯤ꯫ ꯑꯃꯗꯤ ꯏꯇꯥꯎ ꯄꯣꯄꯨꯂꯥꯟꯒꯤ ꯔꯥꯏꯠꯇ ꯐꯝꯃꯤꯟꯅꯔꯤꯕ ꯑꯩꯈꯣꯏꯒꯤ NSUI ꯄ꯭ꯔꯦꯁꯤꯗꯦꯟꯠꯀꯤ ꯑꯩꯈꯣꯏꯒꯤ ꯖꯣꯏꯁꯟ ꯑꯃꯗꯤ ꯂꯦꯡꯁꯤꯟꯕꯤꯔꯤꯕ ꯑꯩꯈꯣꯏꯒꯤ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤꯒꯤ ꯑꯣꯐꯤꯁ ꯕꯤꯌꯔ ꯄꯨꯝꯅꯃꯛꯄꯨꯁꯨ ꯑꯩ ꯏꯀꯥꯏ ꯈꯨꯝꯅꯕ ꯎꯠꯆꯔꯤ꯫ ꯉꯁꯤ ꯑꯩꯈꯣꯏꯅ ꯇꯧꯖꯔꯤꯕ ꯄ꯭ꯔꯦꯁ ꯕ꯭ꯔꯤꯐꯤꯡꯒꯤ ꯃꯇꯥꯡꯗꯤ ꯑꯩꯈꯣꯏꯒꯤ ꯇꯥꯡ 16ꯇꯒꯤ 20 ꯐꯥꯎꯒꯤ ꯃꯅꯨꯡ ꯄꯥꯡꯊꯣꯛꯄ ꯑꯩꯈꯣꯏꯒꯤ ꯗꯤꯜꯂꯤꯗ ꯄꯥꯡꯊꯣꯛꯄ AI submit 2026ꯇ ꯚꯥꯔꯠꯅ ꯆꯥꯏꯅꯤꯁꯅ ꯁꯥꯕ ꯔꯣꯕꯣꯇꯤꯛ ꯗꯣꯒ, ꯆꯥꯏꯅꯤꯁꯀꯤ ꯃꯃꯤꯡ ꯍꯥꯏꯔꯒꯅ ꯒꯣꯇ꯭ꯔꯤ, ꯏꯟꯗꯤꯌꯟꯒꯤ ꯄ꯭ꯔꯥꯏꯚꯦꯠ ꯌꯨꯅꯤꯚꯔꯁꯤꯇꯤ ꯑꯩꯈꯣꯏꯒꯤ ꯒꯪꯒꯣꯇꯤꯌꯥꯁ ꯌꯨꯅꯤꯚꯔꯁꯤꯇꯤ ꯍꯥꯏꯕ ꯑꯁꯤꯅ ꯏꯟꯗꯤꯌꯥꯅ ꯁꯥꯕꯅꯤ ꯍꯥꯏꯔꯒ ꯑꯩꯈꯣꯏ ꯑꯦꯛꯁꯄꯣꯗ ꯃꯌꯥꯝꯗ ꯎꯠꯂꯝꯕ ꯑꯗꯨꯒꯤ ꯃꯇꯥꯡꯗꯅꯤ꯫ ꯎꯠꯂꯝꯕ ꯑꯩꯈꯣꯏꯒꯤ ꯁꯣꯗꯣ ꯆꯥꯏꯅꯤꯁꯀꯤ ꯖꯔꯅꯦꯂꯤꯁ ꯃꯌꯥꯝꯅ ꯑꯩꯈꯣꯏꯒꯤ ꯑꯦꯛꯁꯇ ꯀꯔꯤꯗ ꯑꯩꯈꯣꯏꯒꯤ ꯑꯦꯛꯁꯄꯣꯖ ꯇꯧꯔꯛꯄꯗꯒꯤ ꯂꯩꯕꯥꯛ ꯄꯨꯝꯖꯥꯎ ꯊꯤꯅ ꯑꯩꯈꯣꯏꯒꯤ ꯏꯟꯗꯤꯌꯥ ꯄꯨꯝꯕ ꯑꯩꯈꯣꯏ ꯏꯀꯥꯏꯕ ꯅꯪꯕꯗꯒꯤ, ꯆꯣꯞꯄ ꯅꯪꯕꯗꯒꯤ ꯑꯩꯈꯣꯏꯒꯤ ꯌꯨꯊ ꯀꯪꯒ꯭ꯔꯦꯁꯀꯤ ꯀꯃꯤꯇꯤꯅ ꯃꯗꯨꯕꯨ ꯑꯩꯈꯣꯏ ꯏꯟꯗꯤꯌꯥ ꯄꯨꯝꯕ ꯏꯀꯥꯏꯕ ꯄꯤ ꯍꯥꯏꯗꯅ ꯑꯩꯈꯣꯏꯅ ꯃꯐꯝꯗꯨꯗ ꯆꯪꯁꯤꯜꯂꯒ ꯑꯩꯈꯣꯏꯒꯤ ꯄꯤꯁꯐꯨꯜ ꯄ꯭ꯔꯣꯇꯦꯁ ꯑꯃ ꯇꯧꯖꯕ꯫ ꯄꯤꯁꯐꯨꯜ ꯄ꯭ꯔꯣꯇꯦꯁ ꯑꯗꯨꯗ ꯚꯥꯔꯠ ꯁꯔꯀꯥꯔꯅ ꯃꯗꯨ ꯏꯀꯥꯏꯕ ꯆꯣꯞꯄ ꯅꯪꯉꯕꯅꯤꯅ ꯃꯣꯏꯒꯤ ꯆꯣꯞꯄꯗꯣ ꯑꯩꯈꯣꯏꯒꯤ ꯀꯨꯞꯁꯟꯅꯕ ꯍꯣꯠꯅꯕꯗ, ꯃꯔꯥꯜ ꯂꯩꯕꯗꯣ ꯀꯨꯞꯁꯟꯅꯕ ꯍꯣꯠꯅꯕꯗ ꯑꯩꯈꯣꯏꯒꯤ ꯄꯤꯁꯐꯨꯜ ꯄ꯭ꯔꯣꯇꯦꯁ ꯑꯣꯏꯅ ꯆꯠꯊꯔꯤꯕ ꯑꯩꯈꯣꯏꯒꯤ ꯌꯨꯊ ꯀꯪꯒ꯭ꯔꯦꯁꯀꯤ ꯀꯃꯤꯇꯤꯗꯨ ꯃꯣꯏꯅ ꯈꯔ ꯐꯥꯖꯤꯟꯈꯤꯕꯅꯤ꯫ ꯐꯥꯖꯤꯟꯈꯤꯕ ꯑꯗꯨ ꯑꯩꯈꯣꯏꯅ ꯌꯨꯊ ꯀꯪꯒ꯭ꯔꯦꯁ ꯀꯃꯤꯇꯤꯅ ꯑꯩꯈꯣꯏ ꯗꯤꯃꯥꯟ ꯇꯧꯔꯤ꯫ ꯐꯥꯖꯤꯟꯈꯤꯕ ꯑꯩꯈꯣꯏꯒꯤ ꯏꯟꯗꯤꯌꯟ ꯅꯦꯁꯅꯦꯜ ꯀꯪꯒ꯭ꯔꯦꯁꯀꯤ ꯄ꯭ꯔꯁꯤꯗꯦꯟ ꯑꯃꯗꯤ ꯌꯨꯊ ꯀꯪꯒ꯭ꯔꯦꯁ ꯀꯃꯤꯇꯤ ꯃꯦꯝꯕꯔ ꯈꯨꯗꯤꯡꯃꯛꯄꯨ ꯀꯟꯗꯤꯁꯟ ꯑꯃꯠꯇ ꯌꯥꯎꯗꯅ ꯈꯨꯗꯛꯇ ꯑꯊꯨꯕꯗ ꯊꯥꯗꯣꯛꯀꯗꯕꯅꯤ꯫ ꯑꯃꯗꯤ ꯀꯔꯤꯒꯨꯝꯕ ꯊꯥꯗꯣꯛꯇꯕ ꯇꯥꯔꯕꯗꯤ ꯑꯩꯈꯣꯏ ꯌꯨꯊ ꯀꯪꯒ꯭ꯔꯦꯁꯅ ꯚꯥꯔꯠ ꯄꯨꯝꯕ ꯁꯤꯟꯕ ꯊꯨꯡꯅ ꯑꯩꯈꯣꯏ ꯑꯀꯟꯕ ꯈꯣꯡꯖꯪ ꯆꯪꯁꯤꯜꯂꯛꯀꯅꯤ ꯍꯥꯏꯅꯁꯨ ꯁꯔꯀꯥꯔꯁꯤꯗ ꯑꯩꯈꯣꯏ ꯊꯝꯖꯒꯦ꯫ ꯅꯍꯥꯟ ꯑꯩꯈꯣꯏꯅ ꯃꯤꯗꯤꯌꯥꯗ ꯎꯕ ꯃꯇꯝꯗ ꯑꯩꯈꯣꯏꯒꯤ ꯊꯝꯕꯥꯜ ꯁꯪꯂꯦꯟꯒꯤ ꯃꯃꯥꯡꯗ ꯑꯩꯈꯣꯏꯒꯤ BJYM ꯑꯃꯗꯤ BJPꯒꯤ ꯃꯍꯤꯂꯥ ꯃꯣꯔꯆꯥꯅ ꯑꯩꯈꯣꯏ ꯄ꯭ꯔꯣꯇꯦꯁ ꯇꯧꯕ ꯃꯇꯝꯗ ꯃꯣꯏꯅ ꯃꯤꯗꯤꯌꯥꯗ ꯕ꯭ꯔꯤꯐꯤꯡ ꯊꯝꯕ ꯃꯇꯝꯗ ꯋꯥꯟ ꯁꯥꯏꯗꯦꯗ ꯁ꯭ꯇꯣꯔꯤ ꯑꯣꯏꯅ ꯊꯝꯕꯤꯕ꯫ ꯑꯩꯈꯣꯏꯅ ꯌꯨꯊ ꯀꯪꯒ꯭ꯔꯦꯁꯅ AI ꯁꯃꯤꯠꯇ ꯄ꯭ꯔꯣꯇꯦꯁ ꯇꯧꯏ, ꯂꯩꯕꯥꯛ ꯃꯤꯌꯥꯝꯗ ꯌꯣꯜꯂꯦ ꯍꯥꯏꯕꯗꯣ ꯑꯗꯨ ꯈꯛꯇ ꯍꯥꯏꯕ꯫ ꯀꯔꯤ ꯃꯔꯝꯒꯤ ꯄ꯭ꯔꯣꯇꯦꯁ ꯇꯧꯔꯤꯕꯅꯣ ꯍꯥꯏꯕꯗꯨꯗꯤ ꯃꯣꯏꯅ ꯄ꯭ꯔꯦꯁ ꯃꯤꯗꯤꯌꯥ ꯃꯐꯝꯗ ꯊꯝꯕꯤꯗꯕ ꯍꯥꯏꯇꯥꯔꯦ꯫ ꯃꯁꯤ ꯂꯥꯏꯕꯛ ꯌꯥꯝ ꯊꯤꯕꯅꯤ꯫ ꯃꯗꯨꯅ ꯑꯩꯈꯣꯏꯅ ꯐꯥꯈꯤꯕ ꯑꯩꯈꯣꯏꯒꯤ ꯅꯦꯁꯅꯦꯜ ꯄ꯭ꯔꯁꯤꯗꯦꯟ ꯑꯊꯨꯕ ꯃꯇꯝꯗ ꯊꯥꯗꯣꯛꯄꯤꯌꯨ꯫ ꯑꯩꯈꯣꯏꯒꯤ ꯆꯥꯏꯅꯤꯁꯀꯤ ꯃꯤꯗꯤꯌꯥ ꯑꯃꯗꯤ ꯆꯥꯏꯅꯤꯁ ꯖꯔꯅꯦꯂꯤꯁꯁꯤꯡꯅ ꯑꯦꯛꯁꯄꯣꯖ ꯇꯧꯔꯛꯈꯤꯕ ꯑꯩꯈꯣꯏ ꯁꯤꯗ ꯂꯩꯖꯔꯦ꯫ ꯃꯁꯤ ꯂꯩꯕꯥꯛ ꯃꯤꯌꯥꯝꯗ ꯌꯣꯜꯂꯤꯕꯅꯦꯕ꯫ ꯑꯗꯨꯒ ꯍꯥꯏꯔꯤꯕ ꯒꯪꯒꯣꯇꯤꯌꯥꯁ ꯌꯨꯅꯤꯚꯔꯁꯤꯇꯤ ꯍꯥꯏꯕꯁꯤ ꯌꯥꯝꯅ ꯑꯩꯈꯣꯏꯒꯤ ꯄꯣꯂꯤꯇꯤꯀꯦꯜ ꯏꯟꯚꯣꯜꯚꯃꯦꯟ ꯌꯥꯝꯅ ꯂꯩꯕ, ꯄꯣꯂꯤꯇꯤꯀꯦꯜ ꯕꯦꯛꯒ꯭ꯔꯥꯎꯟ ꯌꯥꯝ ꯂꯩꯕ ꯍꯥꯏꯇꯥꯔꯦ꯫ ꯄꯥꯡꯊꯣꯛꯂꯤꯕ ꯑꯩꯈꯣꯏꯒꯤ AI summit ꯑꯁꯤꯗ ꯒꯪꯒꯣꯇꯤꯌꯥꯁ ꯌꯨꯅꯤꯚꯔꯁꯤꯇꯤ ꯑꯁꯤꯅ ꯃꯣꯏꯒꯤ ꯑꯦꯛꯁꯄꯣ ꯁꯣꯁꯤꯗ ꯑꯩꯈꯣꯏꯒꯤ IIT ꯃꯔꯤꯁꯤꯗꯒꯤ ꯃꯣꯏꯅ ꯁ꯭ꯄꯦꯁ ꯌꯥꯝꯅ ꯆꯥꯎꯅ ꯀꯜ ꯂꯩꯔꯝꯃꯦꯕ꯫ ꯁꯤ this is not possible without the political involvement ꯍꯥꯏꯅꯤꯡꯉꯦꯕ꯫ ꯑꯗꯨꯅ ꯑꯩꯈꯣꯏꯅ ꯐꯥꯈꯤꯕ ꯑꯩꯈꯣꯏꯒꯤ ꯏꯟꯗꯤꯌꯟ ꯅꯦꯁꯅꯦꯜ ꯀꯪꯒ꯭ꯔꯦꯁꯀꯤ ꯌꯨꯊ ꯄ꯭ꯔꯁꯤꯗꯦꯟ ꯑꯃꯗꯤ ꯑꯇꯣꯞꯄ ꯋꯥꯀꯔꯁꯤꯡ ꯑꯊꯨꯕ ꯃꯇꯝꯗ ꯊꯥꯗꯣꯛꯄꯤꯌꯨ꯫ ꯊꯥꯗꯣꯛꯇꯕ ꯇꯥꯔꯒꯗꯤ ꯑꯩꯈꯣꯏꯅ ꯑꯊꯨꯕ ꯃꯇꯝꯗ ꯂꯩꯕꯥꯛ ꯄꯨꯝꯕ ꯁꯤꯟꯕ ꯊꯨꯡꯅ ꯑꯩꯈꯣꯏ ꯑꯀꯟꯕ ꯈꯣꯡꯖꯪ ꯆꯪꯁꯤꯜꯂꯛꯀꯅꯤ ꯍꯥꯏꯅ ꯃꯤꯗꯤꯌꯥꯒꯤ ꯃꯐꯝꯗ ꯑꯩ ꯊꯝꯖꯒꯦ꯫ Thank you.